ꯀꯩꯅꯣꯅꯦ ꯄꯨꯇꯤꯅ ꯑꯩꯈꯣꯏ ꯍꯣꯔꯦꯟ ꯆꯥꯗꯕꯅꯦ ꯁꯨꯃꯥꯏꯅ ꯑꯁꯤ ꯉꯁꯥꯏꯒꯤ ꯏꯔꯣꯟꯕꯗꯨꯅꯦ ꯁꯤ ꯂꯐꯨꯊꯔꯣ ꯏꯔꯣꯟꯕꯗꯣ ꯁꯤꯒ ꯀꯩꯅꯣꯒ ꯊꯕꯤꯒ ꯀꯩꯅꯣꯒ ꯂꯩꯔꯦ ꯇꯣꯃꯦꯇꯣ. ꯍꯜꯂꯣ ꯃꯌꯥꯝ ꯉꯁꯤ ꯌꯣꯡꯆꯥꯛ ꯃꯄꯥꯟ ꯕꯣꯔꯥ ꯇꯧꯋꯤ ꯁꯤ ꯌꯣꯡꯆꯥꯛ ꯃꯄꯥꯟꯅꯦ. ꯑꯁꯤꯗ ꯕꯦꯁꯣꯟ ꯂꯩꯔꯦ. ꯕꯦꯁꯣꯟꯁꯦ ꯍꯥꯞꯆꯜꯂꯦ ꯕꯦꯁꯣꯟꯁꯦ ꯈꯔ. ꯑꯁꯤꯗ ꯃꯔꯣꯏ, ꯑꯁꯤꯗ ꯃꯣꯔꯣꯛ ꯑꯁꯨꯕꯒ ꯃꯣꯔꯣꯛ ꯀꯩꯅꯣꯒꯅꯤ ꯑꯇꯦꯛꯄꯒ ꯁꯤ ꯍꯥꯞꯄꯦ. ꯍꯥꯞꯆꯜꯂꯦ. ꯁꯤ ꯃꯆꯨꯅꯤ, ꯃꯆꯨ ꯍꯥꯞꯄꯦ. ꯁꯤꯅ ꯊꯨꯝꯁꯦ ꯌꯥꯛꯑꯅꯤ ꯈꯔ ꯍꯥꯞꯄ. ꯑꯗꯒꯤ ꯏꯁꯤꯡ ꯈꯔ ꯍꯥꯞꯄꯒ ꯇꯣꯠꯂꯅꯤ. ꯌꯥꯝꯅ ꯍꯥꯞꯄꯣꯏ, ꯈꯔ ꯍꯥꯞꯄꯒ ꯇꯣꯠꯂꯅꯤ. ꯑꯗꯒꯤ ꯃꯨꯟꯅ ꯇꯣꯠꯂꯒ ꯕꯣꯔꯥ ꯍꯧꯔꯅꯤ. ꯄꯀꯧꯔꯥ ꯕꯦꯁꯣꯟꯁꯦ ꯈꯔ ꯍꯥꯞꯆꯜꯂꯒꯦ. ꯇꯣꯠꯂꯒ ꯍꯧꯔꯒ ꯆꯥꯔꯅꯤ. ꯃꯌꯥꯝ ꯍꯥꯎꯒꯗ꯭ꯔꯥ ꯀꯃꯦꯟ ꯇꯧꯕꯤꯔꯣ. ꯌꯥꯝ ꯍꯥꯎꯒꯗꯕꯅꯤ. ꯌꯣꯡꯆꯥꯛ ꯃꯄꯥꯟꯁꯦ ꯕꯣꯔꯥ ꯆꯥꯕ ꯌꯥꯝ ꯍꯥꯎꯕꯅꯦꯕ. ꯃꯌꯥꯝ ꯆꯥꯕꯤꯌꯣ ꯃꯌꯥꯝꯁꯨ. ꯁꯤ ꯃꯨꯟꯅ ꯇꯣꯠꯂꯤꯉꯩꯒꯤ ꯑꯩꯈꯣꯏꯒꯤ ꯍꯥꯞꯄꯤꯕ ꯃꯆꯜꯁꯤꯡꯗꯣ ꯃꯅꯨꯡꯗ ꯆꯪꯈ꯭ꯔꯗꯤ ꯌꯥꯝ ꯍꯥꯎꯕꯅꯦꯕ. ꯃꯨꯟꯅ ꯇꯣꯠꯄꯤꯌꯣ. ꯑꯗꯨꯗꯒꯤ ꯉꯥꯏꯍꯥꯛ ꯊꯝꯃꯒ ꯍꯧꯔꯅꯤ. ꯍꯧꯔꯒ ꯑꯃꯨꯛ ꯎꯠꯂꯛꯀꯦ. ꯃꯌꯥꯝ ꯆꯨꯔꯤ ꯃꯩ ꯍꯧꯒꯠꯂꯦ. ꯑꯩꯈꯣꯏ ꯒꯦꯁ ꯂꯩ ꯍꯥꯏꯕꯗꯨ ꯑꯗꯨꯝ ꯃꯩꯗ ꯑꯣꯏꯅ ꯍꯧꯔꯒꯦꯅ ꯍꯧꯔꯦ. ꯉꯁꯤꯗꯤ ꯃꯩꯗ ꯆꯥꯛ ꯏꯟꯁꯥꯡ ꯊꯣꯡꯕꯁꯦ ꯌꯥꯝ ꯍꯥꯎꯕꯅꯦꯕ. ꯉꯁꯤ ꯀꯩꯅꯣꯁꯦ ꯕꯣꯔꯥꯁꯦ ꯃꯩꯗ ꯑꯣꯏꯅ ꯍꯧꯖꯔꯒꯦ ꯍꯥꯏꯅ ꯃꯩꯗ ꯑꯣꯏꯅ ꯍꯧꯒꯠꯆꯔꯦ. ꯍꯧꯖꯤꯛ ꯉꯥꯏꯍꯥꯛ ꯆꯥꯛꯍꯜꯂꯒ ꯈꯥꯡꯁꯨ ꯊꯥꯡꯒꯠꯂꯦ. ꯊꯥꯡꯒꯠꯂꯒ ꯈꯥꯡꯁꯦ ꯁꯥꯍꯜꯂꯅꯤ ꯍꯧꯖꯤꯛ. ꯑꯗꯨꯗꯒꯤ ꯊꯥꯎ ꯍꯩꯔꯒ ꯍꯧꯔꯅꯤ. ꯈꯥꯡꯁꯦ ꯁꯥꯔꯦ. ꯍꯧꯖꯤꯛ ꯊꯥꯎ ꯍꯩꯔꯦ. ꯊꯥꯎꯁꯨ ꯑꯃꯨꯛ ꯍꯩꯔꯒ ꯁꯥꯍꯜꯂꯅꯤ ꯍꯧꯖꯤꯛ. ꯕꯣꯔꯥ ꯍꯧꯕꯗ ꯊꯥꯎꯁꯦ ꯐꯖꯅ ꯁꯥꯗ꯭ꯔꯗꯤ ꯕꯣꯔꯥꯗꯣ ꯐꯖꯅ ꯑꯣꯏꯕ ꯌꯥꯗꯕꯅꯦꯕ. ꯑꯗꯨꯅ ꯊꯥꯎꯁꯦ ꯌꯥꯝ ꯐꯖꯅ ꯁꯥꯍꯟꯕꯤꯌꯨ. ꯃꯌꯥꯝꯁꯨ ꯁꯨꯝ ꯍꯩꯔꯝꯒꯅꯤ. ꯑꯩ ꯌꯥꯝ ꯍꯩ ꯍꯥꯏꯅ ꯎꯠꯆꯕ ꯅꯠꯇꯦꯗ. ꯃꯌꯥꯝꯒꯤꯗꯃꯛ ꯋꯥꯔꯧꯕꯤꯅꯨ. ꯁꯨꯝ ꯑꯩꯈꯣꯏꯅ ꯌꯨꯝꯗ ꯆꯥꯖꯕꯗꯣ, ꯌꯨꯝꯗ ꯇꯧꯖꯕꯗꯣ ꯑꯗꯨꯝ ꯎꯠꯆꯕꯅꯤ. ꯊꯥꯎ ꯁꯥꯔꯦ ꯃꯌꯥꯝ. ꯌꯣꯡꯆꯥꯛꯀꯤ ꯃꯄꯥꯟꯗꯣ, ꯌꯣꯡꯆꯥꯛꯀꯤ ꯂꯩ ꯊꯣꯛꯄꯗꯣ, ꯑꯗꯨꯒꯤ ꯃꯄꯥꯟꯗꯣ ꯑꯗꯨꯗꯨꯅꯤ ꯍꯥꯏꯕ ꯕꯣꯔꯥꯁꯦ. ꯕꯣꯔꯥ ꯁꯤꯡꯖꯨ ꯆꯥꯕꯁꯨ ꯌꯥꯕꯅꯦ. ꯁꯤꯡꯖꯨ ꯆꯥꯔꯁꯨ ꯌꯥꯝ ꯍꯥꯎꯕꯅꯦ. ꯑꯗꯨ ꯉꯁꯤꯗꯤ ꯕꯣꯔꯥ ꯆꯥꯔ ꯑꯩꯅ ꯕꯣꯔꯥꯁꯦ ꯁꯨꯝ ꯍꯧꯔꯦ. ꯕꯣꯔꯥꯁꯨ ꯍꯥꯎꯕꯅꯦ. ꯁꯤꯡꯖꯨꯗꯁꯨ ꯃꯅꯝ ꯅꯨꯡꯁꯤꯅ ꯍꯥꯎꯕꯅꯤꯗ. ꯍꯥꯏꯗꯤ ꯃꯄꯥꯟꯒꯤ ꯃꯅꯝꯁꯦ ꯁꯤꯅ ꯇꯣꯉꯥꯟꯕ ꯑꯍꯥꯎꯕ ꯃꯅꯝ ꯑꯃꯅꯦꯕ. ꯌꯣꯡꯆꯥꯛ ꯍꯩꯅꯗꯕ ꯃꯤꯗꯤ ꯈꯪꯗ꯭ꯔꯦꯀꯣ. ꯌꯣꯡꯆꯥꯛ ꯍꯩꯅꯕ ꯃꯤꯗꯤ ꯌꯥꯝ ꯍꯥꯎꯕꯅꯤ. ꯍꯧꯖꯤꯛ ꯕꯣꯔꯥꯁꯦ ꯑꯁꯨꯝ ꯑꯃꯨꯛ ꯑꯣꯟꯊꯣꯛꯑꯒ ꯃꯅꯤꯡꯗ ꯑꯃꯨꯛ ꯃꯨꯟꯍꯜꯂꯅꯤ. ꯂꯐꯨ ꯊꯔꯣꯁꯨ ꯇꯧꯗꯣꯔꯤ ꯍꯥꯏꯕ ꯉꯁꯤ.
asina murok asina tunga Manipur dadi ngari haibane da thum leire akhoi sidati tunga haire si alu gala futuro gani aba si alu jan lokalaga takarage se haptalle mathakta lore ngasigi ironba si hawgadre engbiyo putina khoi horen cha do bane sumaina asinga saigi iron do ni shela putro iron do siga kenoga thabi ga kenoga leire tomato lau moro bora do hojabni si toni ko thakpai khoi singa si sumaina cha do mi siga cha go do mathen do ngasi sida leire sini ngasi cha do ri mathen je yam haw